ꯁꯥꯏꯃꯣꯟ ꯆꯤꯡꯗ ꯇꯣꯡꯕ ꯆꯤꯡꯃꯤ ꯃꯆꯥꯅꯤ꯫ ꯃꯈꯨꯠꯇ ꯌꯣꯡꯆꯥꯛꯀꯤ ꯆꯔꯣꯡ ꯑꯃ ꯌꯥꯜꯂꯗꯨꯅ ꯀꯔꯤ ꯀꯔꯤꯅꯣ ꯃꯌꯥꯝ ꯑꯃ ꯄꯨꯗꯨꯅ ꯑꯁꯪꯕꯤꯒꯤ ꯌꯨꯝꯗ ꯂꯥꯛꯏ꯫ ꯁꯥꯏꯃꯣꯟꯅ ꯑꯁꯪꯕꯤꯒꯤ ꯁꯨꯃꯥꯡꯗ ꯂꯦꯞꯂꯗꯨꯅ, "ꯏꯃꯥ! ꯏꯃꯥ! ꯏꯃꯥꯕꯨ ꯂꯩꯇꯕ꯭ꯔꯣ?" ꯑꯁꯪꯕꯤꯒꯤ ꯃꯄꯥꯕꯨꯡ ꯃꯐꯤ ꯃꯔꯣꯟ ꯅꯥꯟꯅ ꯁꯦꯠꯂꯗꯨꯅ ꯊꯣꯛꯂꯛꯏ꯫ ꯁꯥꯏꯃꯣꯟꯕꯨ ꯎꯕꯗ ꯉꯛꯆꯥꯟꯅꯅ, "ꯍꯥ ꯍꯥ, ꯏꯄꯥꯒꯤ ꯁꯥꯏꯃꯣꯟ! ꯏꯄꯥꯗꯤ ꯄꯨꯡꯉꯛ ꯉꯛꯂꯨꯔꯦꯗꯅ꯫ ꯂꯥꯛꯑꯣ, ꯂꯥꯛꯑꯣ, ꯆꯪꯂꯛꯑꯣ, ꯀꯥꯈꯠꯂꯛꯎꯅꯦ꯫ ꯌꯥꯎꯖꯁꯅꯨ, ꯌꯥꯎꯖꯁꯅꯨ, ꯈꯣꯡꯎꯞꯇꯨ ꯌꯥꯎꯖꯁꯅꯨꯅꯦ꯫ ꯏꯄꯥ, ꯑꯩꯒꯤ ꯈꯣꯡꯎꯞꯀꯤ ꯃꯅꯝꯁꯤ ꯇꯥꯕꯗ ꯃꯤ ꯋꯥꯟꯊꯅꯒꯅꯤ꯫ ꯑꯗꯣ ꯑꯩꯅ ꯂꯧꯊꯣꯛꯄꯗꯤ ꯈꯣꯡꯁꯤ ꯄꯣꯛꯄꯅꯤ꯫ ꯌꯨꯝꯒꯤ ꯍꯨꯃꯥꯏꯅ ꯑꯩ ꯑꯃꯨꯛꯇ ꯍꯨꯝꯗꯣꯛꯍꯜꯂꯣꯅꯦ꯫ ꯁꯥꯕꯅ ꯂꯣꯏꯕꯅꯤ꯫ ꯂꯥꯛꯑꯣ, ꯂꯥꯛꯑꯣ, ꯆꯪꯂꯛꯑꯣ꯫ ꯀꯥꯗꯨꯗ ꯆꯪꯉꯨꯅꯦ꯫ ꯏꯆꯥꯒꯤ ꯀꯥꯅꯤ꯫ ꯏꯄꯥꯒꯤ ꯀꯥꯁꯤꯗꯤ ꯏꯆꯥꯒꯤꯗꯃꯛꯇꯅꯦ ꯍꯥꯏꯅ ꯇꯣꯞꯅ ꯊꯝꯃꯒ꯫ ꯏꯄꯥꯒꯤ ꯀꯥꯁꯤꯗꯤ ꯀꯔꯤ ꯀꯔꯤꯅꯣ ꯌꯥꯝꯅ ꯂꯩꯕꯅꯤꯅꯦ꯫ ꯏꯄꯥꯒꯤ ꯌꯨꯝꯁꯤꯗꯤ ꯌꯥꯝꯅꯁꯨ ꯐꯖꯕꯅꯤ꯫ ꯈꯪꯗꯦꯗ ꯁꯥꯏꯃꯣꯟ, ꯏꯄꯥꯅ ꯁꯦꯝꯖꯤꯜꯂꯤꯕꯅꯤ꯫ ꯅꯪꯒꯤ ꯌꯣꯡꯆꯥꯛꯁꯤꯗꯤ ꯑꯣꯟꯊꯣꯛꯅ ꯌꯥꯝꯂꯦꯗ, ꯑꯣꯟꯊꯣꯛꯅꯁꯨ ꯐꯖꯈ꯭ꯔꯦ꯫ ꯏꯄꯥ, ꯑꯩꯅꯀꯣ ꯆꯤꯡꯗ ꯄꯥꯟꯕ ꯌꯣꯡꯆꯥꯛ ꯄꯥꯝꯕꯤ ꯃꯌꯥꯝꯗꯣ ꯎꯕꯗꯀꯣ, ꯏꯄꯥꯒꯤ ꯌꯨꯝꯗ ꯌꯣꯡꯆꯥꯛ ꯄꯥꯝꯕꯤꯁꯤꯡꯁꯤ ꯄꯨꯟꯅ ꯄꯨꯔꯛꯅꯤꯡꯕꯅ ꯋꯥꯕꯅꯁꯨ ꯑꯣꯏꯕ꯫ ꯑꯩꯅ ꯉꯝꯕ ꯈꯔ ꯑꯗꯨꯝ ꯄꯨꯔꯛꯄꯒꯤ ꯋꯥꯅꯤꯗ꯫ ꯑꯩꯒꯤ ꯏꯄꯥꯁꯨ ꯏꯄꯥꯒꯨꯝ ꯊꯤꯀꯥ ꯇꯧꯋꯦ꯫ ꯂꯝꯕꯤꯒꯤ ꯀꯣꯏꯂꯥ ꯊꯥꯏ, ꯆꯤꯡꯒꯤ ꯀꯔꯤ ꯀꯔꯤꯅꯣ ꯊꯕꯛ ꯃꯌꯥꯝ ꯑꯃꯁꯨ ꯆꯥꯎꯈꯠ ꯊꯧꯔꯥꯡꯒꯤ ꯐꯟ ꯑꯌꯥꯝ ꯏꯄꯥꯒꯤ ꯀꯃꯤꯇꯤꯅ ꯂꯧꯕꯅꯤ꯫ ꯏꯄꯥꯅ ꯑꯗꯨꯝꯅ ꯇꯧꯕꯗꯣ ꯑꯩꯅ ꯁꯥꯎꯕꯅꯤ꯫ ꯑꯗꯨꯝꯅ ꯍꯥꯏꯒꯅꯨꯅꯦ ꯁꯥꯏꯃꯣꯟ꯫ ꯀꯔꯤꯒꯤ ꯍꯥꯏꯔꯣꯏꯗ꯭ꯔꯥ? ꯑꯩꯒꯤ ꯏꯄꯥꯗꯤ ꯑꯩꯈꯣꯏꯒꯤ ꯆꯤꯡꯒꯤ ꯈꯟꯗꯕꯅꯤ, ꯃꯁꯥꯒꯤꯗ ꯈꯟꯕꯅꯤꯅꯦ꯫ ꯑꯩꯅ ꯍꯥꯏꯕꯅꯤ, "ꯏꯄꯥ, ꯅꯪ ꯗꯦꯕꯤꯜ ꯑꯣꯏꯒꯅꯣ, ꯒꯣꯗ ꯑꯣꯏꯌꯣ" ꯍꯥꯏꯕ꯫ ꯗꯦꯕꯤꯜꯅ ꯍꯤꯡꯂꯤꯉꯩꯗ ꯅꯨꯡꯉꯥꯏꯕꯅꯤ, ꯁꯤꯔꯒ ꯃꯥꯒꯤ ꯀꯅꯥꯁꯨ ꯂꯩꯇꯕ꯫ ꯒꯣꯗꯅ ꯍꯤꯡꯂꯤꯗ ꯀꯅꯥꯁꯨ ꯂꯩꯇꯕ꯫ ꯃꯥꯅ ꯆꯠꯈ꯭ꯔꯒ ꯑꯩꯈꯣꯏꯅ ꯁꯣꯟꯅꯕꯅꯤ, ꯃꯥꯒꯤ ꯂꯝꯕꯤ ꯊꯤꯕꯅꯤꯅꯦ ꯏꯄꯥ꯫ ꯁꯥꯏꯃꯣꯟ, ꯑꯩꯈꯣꯏꯁꯦ ꯍꯤꯡꯂꯤꯉꯩꯗ ꯇꯥꯜꯍꯧꯒꯗꯕꯅꯤ꯫ ꯃꯤꯅ ꯏꯀꯥꯏ ꯈꯨꯝꯅꯅꯕ ꯂꯟ ꯆꯪꯉꯤꯅꯦ꯫ ꯑꯩꯒꯤ ꯏꯄꯥꯗꯣ ꯄꯩꯁꯥ ꯌꯥꯝꯅ ꯄꯥꯏꯕꯅꯤ꯫ ꯃꯥꯕꯨ ꯃꯤꯅ ꯎꯔꯒ ꯏꯀꯥꯏ ꯈꯨꯝꯅꯕꯅꯤ, ꯁꯦꯂꯨꯠ ꯇꯧꯕꯅꯤ, ꯎꯗ꯭ꯔꯒ ꯊꯤꯅ ꯊꯤꯅ ꯍꯥꯏꯅꯕꯅꯤ꯫ ꯏꯄꯥꯒꯤ ꯃꯔꯝꯗ ꯃꯤꯅ ꯍꯥꯏꯅꯕ ꯇꯥꯔꯒ ꯃꯆꯥ ꯑꯣꯏꯕ ꯑꯩꯅ ꯈꯥꯡꯕ ꯉꯝꯗꯕꯅꯤ꯫ ꯑꯩꯅ ꯁꯥꯎꯅꯤꯡꯕꯅꯤ꯫ ꯏꯄꯥꯕꯨ ꯑꯣꯛꯄ ꯃꯇꯝꯗ ꯃꯤꯌꯥꯝꯅ ꯋꯥ ꯉꯥꯡꯉꯨ, ꯋꯥ ꯉꯥꯡꯉꯨ ꯍꯥꯏ꯫ ꯑꯩꯅ ꯍꯥꯏꯕꯅꯤ, ꯃꯤꯌꯥꯝꯒꯤ ꯌꯥꯏꯐꯅꯕ ꯊꯥꯊꯔꯛꯄ ꯁꯦꯟꯐꯝꯕꯨ ꯆꯥꯊꯣꯛꯄꯤꯔꯤꯕ ꯃꯁꯛ ꯈꯪꯕꯤꯅꯅꯕ ꯑꯆꯧꯕ ꯄꯩꯁꯥ ꯆꯥꯕ ꯃꯌꯥꯝꯗꯣ ꯃꯐꯝ ꯑꯁꯤꯗ ꯎꯕ ꯐꯪꯅꯕ ꯀꯥꯔꯛꯂꯣ ꯍꯥꯏꯅ ꯍꯦꯛ ꯀꯧꯕ꯫ ꯏꯄꯥꯅ ꯑꯩꯕꯨ ꯁꯥꯎꯕꯅꯤꯅꯦ ꯏꯄꯥ꯫ ꯑꯗꯨꯝꯅ ꯍꯥꯏꯕ ꯍꯧꯅꯕ꯭ꯔꯅꯦ ꯁꯥꯏꯃꯣꯟ? ꯏꯄꯥꯅ ꯈꯪꯗꯕꯅꯤ꯫ ꯑꯩꯈꯣꯏ ꯆꯤꯡꯃꯤꯅ ꯆꯥꯎꯈꯠꯇꯦ, ꯆꯥꯎꯈꯠꯇꯦ ꯍꯥꯏꯕ꯫ ꯆꯤꯡꯃꯤ ꯃꯁꯥꯅ ꯆꯥꯎꯈꯠꯍꯟꯗꯕꯅꯤꯅꯦ꯫ ꯑꯩꯈꯣꯏꯒꯤ ꯇ꯭ꯔꯥꯏꯕꯦꯜ ꯗꯤꯕꯂꯞꯃꯦꯟ ꯐꯟ ꯀꯌꯥ ꯊꯥꯗꯔꯛꯄꯅꯤ꯫ ꯏꯄꯥꯒꯤ ꯀꯃꯤꯇꯤꯅ ꯑꯗꯨꯝ ꯌꯦꯟꯊꯣꯛꯅꯕ꯫ ꯑꯩꯅ ꯑꯗꯨꯝ ꯇꯧꯒꯅꯨ ꯍꯥꯏꯕꯒꯤ ꯑꯩꯕꯨ ꯑꯣꯏꯅ ꯁꯥꯎꯕꯅꯤꯅꯦ ꯏꯄꯥ꯫ ꯑꯩꯗꯤ ꯏꯃꯥꯁꯨ ꯃꯁꯛ ꯈꯪꯍꯧꯗꯕꯅꯤ꯫ ꯏꯄꯥꯒꯤ ꯏꯃꯥꯅ ꯑꯩꯒꯤꯗꯤ ꯏꯃꯥ ꯑꯣꯏꯕꯅꯤꯅꯦ ꯏꯄꯥ꯫ ꯑꯩꯒꯤ ꯏꯄꯥꯗ ꯑꯩꯒꯤ ꯏꯃꯥ ꯍꯪꯕꯗꯁꯨ ꯏꯄꯥꯅ ꯑꯩꯒꯤ ꯏꯃꯥ ꯃꯁꯛ ꯇꯥꯛꯄꯤꯗꯕ꯫ ꯑꯩꯒꯤ ꯏꯃꯥꯗ ꯅꯤꯡꯉꯥꯏ ꯇꯧꯅꯤꯡꯕꯁꯨ ꯂꯩꯕꯅꯤ ꯏꯄꯥ꯫ ꯑꯗꯨꯕꯨꯀꯣ, ꯑꯩꯒꯤꯗꯤ ꯂꯩꯇꯕ꯫ ꯏꯃꯥꯒꯤ ꯇꯝꯄꯥꯛꯇ ꯑꯣꯏꯅꯕꯗꯣ ꯑꯩꯒꯤꯗꯤ ꯐꯪꯗꯕꯅꯤ ꯏꯄꯥ꯫ ꯇꯝꯒꯤ ꯏꯃꯥꯅ ꯑꯩꯒꯤ ꯏꯃꯥ ꯑꯣꯏꯕꯅꯤꯅꯦ ꯏꯄꯥ꯫ ꯇꯝꯒꯤ ꯏꯃꯥ ꯑꯣꯏꯔꯒ ꯑꯩꯅ ꯍꯔꯥꯎꯖꯕꯗꯨ ꯀꯔꯤꯁꯨ ꯋꯥꯠꯇ ꯈꯟꯕꯅꯤꯀꯣ ꯏꯄꯥ꯫ ꯏꯄꯥ, ꯅꯆꯥꯕꯨ ꯊꯥꯗꯣꯛꯄꯤꯒꯅꯨꯀꯣ ꯏꯄꯥ꯫ ꯑꯩꯒꯤ ꯏꯆꯜ ꯑꯁꯤꯡꯕꯤꯕꯨ ꯎꯔꯒꯅꯦ ꯑꯩꯅ ꯍꯔꯥꯎꯖꯕꯅꯤ꯫ ꯏꯆꯟꯒꯤ ꯃꯁꯛ ꯎꯗꯕ ꯀꯨꯏꯕꯅꯤꯅꯦ ꯏꯄꯥ꯫ ꯅꯪꯒꯤ ꯅꯆꯟꯁꯨ ꯊꯣꯛꯂꯛꯂꯅꯤꯗ꯫ ꯏꯄꯥ, ꯑꯩꯗꯤ ꯏꯆꯜ ꯑꯁꯤꯡꯕꯤꯕꯨ ꯄꯣꯛꯃꯤꯟꯅꯕ ꯏꯆꯜꯒꯨꯝꯅ ꯅꯨꯡꯁꯤꯕꯅꯤ꯫ ꯃꯥꯅꯗꯤ ꯑꯩꯕꯨ ꯆꯤꯡꯃꯤ ꯑꯣꯏꯅ ꯑꯗꯨꯝ ꯎꯕꯅꯤꯀꯣ꯫ ꯑꯗꯨꯕꯨꯅꯤ ꯏꯄꯥ, ꯑꯩꯅ ꯆꯤꯡꯗ ꯁꯥꯕ ꯂꯩꯁꯥꯒꯤ ꯐꯤ ꯄꯨꯔꯛꯄꯅꯤ꯫ ꯏꯃꯥꯗꯤ ꯀꯗꯥꯏꯗ ꯂꯩꯕꯔꯣ? ꯅꯪꯒꯤ ꯏꯃꯥꯗꯤ ꯗꯨꯀꯥꯟ ꯊꯣꯛꯈꯤꯕꯅꯤꯅꯦ꯫ ꯂꯥꯛꯂꯅꯤꯗ꯫ ꯑꯩꯗꯤ ꯏꯃꯥꯒꯤ ꯃꯁꯛ ꯌꯥꯝꯅ ꯎꯅꯤꯡꯕꯅꯤ꯫ ꯅꯐꯤꯗꯨ ꯍꯣꯡꯗꯣꯛꯑꯣ꯫ ꯏꯄꯥ, ꯑꯩ ꯐꯤ ꯍꯣꯡꯂꯣꯏ꯫ ꯏꯪꯈꯣꯜꯁꯤꯒꯤ ꯑꯀꯣꯏꯕꯗ ꯑꯩꯅ ꯄꯨꯔꯛꯄ ꯃꯔꯨ ꯃꯔꯥꯡ ꯈꯔꯁꯤ ꯊꯥꯒꯦꯀꯣ ꯏꯄꯥ꯫ ꯅꯨꯡꯁꯥꯁꯤ ꯌꯥꯝꯅ ꯁꯥꯔꯤꯅꯦ ꯅꯪꯕꯣ꯫ ꯉꯥꯏꯍꯥꯛ ꯄꯣꯊꯥꯈꯣꯅꯦ꯫ ꯑꯩ ꯅꯨꯡꯁꯥ ꯁꯥꯗꯕꯅꯤ꯫ ꯑꯩꯅ ꯄꯨꯔꯛꯄ ꯃꯔꯨ ꯃꯔꯥꯡ ꯃꯐꯝꯁꯤꯗ ꯍꯧꯕ ꯎꯔꯒ ꯑꯩꯅ ꯅꯨꯡꯉꯥꯏꯕꯅꯤ꯫ ꯏꯄꯥ, ꯑꯩꯅ ꯃꯐꯝꯁꯤꯗ ꯂꯩꯕꯒꯨꯝꯅ ꯅꯨꯡꯉꯥꯏꯕꯅꯤ꯫ ꯑꯩꯗꯤ ꯃꯐꯝꯁꯤꯗ ꯂꯩꯕ ꯄꯥꯝꯕꯅꯤ, ꯑꯗꯨꯕꯨ ꯆꯤꯡꯗ ꯇꯣꯡꯕ ꯆꯤꯡꯃꯤ ꯑꯃ ꯑꯣꯏꯅ ꯑꯩꯅ ꯂꯩꯕꯁꯦ ꯑꯩꯒꯤ ꯊꯃꯣꯏꯅ ꯌꯥꯗꯕ꯫ ꯑꯩꯗꯤ ꯄꯩꯁꯥ ꯄꯥꯝꯗꯕꯅꯦ, ꯅꯨꯡꯁꯤꯅꯕ ꯄꯥꯝꯕꯅꯤꯅꯦ ꯏꯄꯥ꯫" ꯆꯤꯡꯒꯤ ꯏꯄꯥꯅ ꯃꯆꯥ ꯑꯩꯒꯤꯗꯃꯛꯇꯅꯤ ꯍꯥꯏꯗꯨꯅ ꯕꯣꯂꯦꯔꯣ ꯑꯃ ꯂꯩꯕꯤꯕ, ꯑꯩꯅ ꯄꯥꯏꯗꯕ꯫ ꯏꯄꯥꯒꯤꯗꯤ ꯂꯟ ꯌꯥꯝ ꯂꯩꯕꯅꯤ, ꯑꯩꯗꯤ ꯂꯟ ꯑꯃꯠꯇꯁꯨ ꯂꯩꯇꯕꯅꯤ ꯏꯄꯥ꯫ ꯏꯃꯥꯒꯤ ꯃꯅꯥꯛ ꯇꯥꯅ ꯃꯆꯥ ꯑꯩꯅ ꯈꯣꯡꯅ ꯂꯥꯛꯇꯕ, ꯏꯄꯥꯒꯤ ꯑꯆꯧꯕ ꯌꯨꯝꯗ ꯑꯩꯅ ꯂꯩꯇꯕ, ꯆꯤꯡꯌꯥꯒꯤ ꯄꯥꯝꯂꯧꯗꯀꯣ ꯑꯩꯅ ꯂꯩꯕꯅꯤ꯫ ꯏꯄꯥꯗꯤ ꯄꯩꯁꯥꯕꯨ ꯅꯨꯡꯁꯤꯕꯅꯦ, ꯑꯩꯅ ꯃꯍꯧꯁꯥꯕꯨ ꯅꯨꯡꯁꯤꯕꯅꯦ ꯏꯄꯥ꯫ ꯏꯄꯥꯅ ꯆꯍꯤ ꯈꯨꯗꯤꯡꯒꯤ ꯆꯤꯡꯒꯤ ꯎꯃꯪꯒꯤ ꯎ ꯌꯥꯟꯊꯠꯄꯗꯣ ꯑꯩꯅ ꯐꯣꯔꯦꯁ ꯗꯤꯄꯥꯔꯠꯃꯦꯟꯗ ꯆꯦ ꯊꯥꯕꯅꯤ꯫ ꯏꯄꯥꯅ ꯌꯥꯟꯕ ꯎꯗꯣ ꯑꯩꯒꯤ ꯍꯛꯆꯥꯡ ꯁꯣꯛꯄꯒꯨꯝꯅ ꯅꯥꯕꯅꯤꯅꯦ ꯏꯄꯥ꯫ ꯅꯪꯒꯤ ꯏꯄꯥꯗꯕꯨ ꯀꯔꯝꯅ ꯆꯦ ꯊꯥꯔꯨꯔꯕꯅꯣꯅꯦ, ꯁꯥꯏꯃꯟ? ꯏꯃꯥ ꯅꯨꯡꯁꯤꯕ ꯃꯁꯛ ꯈꯪꯗꯕ ꯏꯄꯥꯗꯤ ꯃꯆꯥꯁꯨ ꯅꯨꯡꯁꯤꯕ ꯃꯁꯛ ꯈꯪꯂꯝꯂꯣꯏ꯫ ꯌꯣꯠ ꯑꯃ ꯄꯤꯌꯨ ꯏꯄꯥ, ꯑꯩ ꯃꯔꯨ ꯃꯔꯥꯡ ꯈꯔ ꯊꯥꯒꯦ꯫ ꯑꯩꯅ ꯇꯝꯅ ꯊꯥꯕ ꯃꯔꯨꯁꯦ ꯇꯝꯃꯤꯅ ꯆꯥꯕ ꯑꯣꯏꯁꯅꯨ꯫ ꯀꯔꯤꯒꯤꯅꯣ ꯅꯪꯅ ꯇꯝꯃꯤꯕꯨ ꯑꯗꯨꯛ ꯌꯥꯝ ꯅꯨꯡꯁꯤꯔꯨꯔꯤꯕꯗꯨꯕꯨ? ꯑꯩꯒꯤ ꯏꯃꯥꯗꯣ ꯇꯝꯃꯤꯅꯤ ꯍꯥꯏꯌꯦ ꯏꯄꯥ꯫ ꯏꯄꯥꯅ ꯊꯤꯀꯥ ꯇꯧꯕꯗ ꯈꯪꯅꯔꯛꯇꯨꯅ ꯏꯃꯥꯅ ꯑꯩꯕꯨ ꯐꯨꯖꯈꯤꯕꯅꯤ ꯍꯥꯏ꯫ ꯑꯗꯨꯅꯀꯣ, ꯇꯝꯗ ꯂꯩꯔꯤ ꯏꯃꯥ ꯈꯨꯗꯤꯡꯃꯛ ꯑꯩꯒꯤ ꯏꯃꯥ ꯑꯣꯏꯅ ꯎꯕꯅꯤꯅꯦ ꯏꯄꯥ꯫ ꯑꯩꯒꯤ ꯏꯄꯥꯗꯤ ꯏꯃꯥꯗꯒꯤ ꯄꯩꯁꯥꯅ ꯍꯦꯟꯅ ꯂꯨꯕꯅꯤꯅꯦ꯫ ꯏꯃꯥꯗꯒꯤ ꯄꯩꯁꯥꯅ ꯍꯦꯟꯅ ꯅꯨꯡꯁꯤꯕ꯫ ꯏꯄꯥꯅ ꯏꯃꯥꯕꯨ ꯇꯥꯟꯊꯣꯛꯄꯤꯈꯤ ꯍꯥꯏ꯫ ꯑꯗꯨꯒꯤ ꯃꯇꯨꯡꯗꯒꯤ ꯏꯃꯥꯗꯣ ꯑꯃꯨꯛ ꯎꯈꯤꯗ꯭ꯔꯦ꯫ ꯏꯃꯥꯕꯨ ꯎꯈꯤꯗꯕ ꯃꯇꯨꯡꯗ ꯏꯃꯥꯗꯨꯅ ꯑꯩꯕꯨ ꯑꯗꯨꯝ ꯌꯦꯡꯂꯝꯒꯅꯤ, ꯀꯅꯥꯅ ꯈꯪꯕ? ꯏꯃꯥꯅ ꯄꯦꯟꯅꯅꯕ ꯑꯩꯅ ꯇꯝ ꯇꯣꯏꯅ ꯂꯥꯛꯄꯅꯤꯀꯣ ꯏꯄꯥ꯫ ꯑꯩꯅ ꯇꯝꯗ ꯊꯥꯔꯤꯕ ꯃꯔꯨ ꯃꯔꯥꯡꯁꯦ ꯏꯃꯥꯗꯨꯅ ꯆꯥꯕ ꯑꯣꯏꯁꯅꯨꯀꯣ ꯏꯄꯥ꯫ ꯏꯄꯥꯅ ꯑꯩꯕꯨ ꯊꯥꯗꯣꯛꯄꯤꯒꯅꯨꯀꯣ ꯏꯄꯥ꯫ ꯀꯔꯤꯒꯤ ꯊꯥꯗꯣꯛꯂꯨꯒꯗꯒꯦꯅꯦ? ꯅꯪꯁꯨ ꯏꯆꯥꯅꯤꯅꯦ꯫ ꯆꯤꯡꯃꯤꯁꯨ ꯇꯝꯃꯤꯅꯦ, ꯃꯤꯁꯨ ꯆꯤꯡꯃꯤꯅꯦ꯫ ꯆꯤꯡꯃꯤ ꯑꯩꯁꯨ ꯇꯝꯃꯤꯅꯤ, ꯈꯟꯕꯤꯌꯨꯀꯣ ꯏꯄꯥ꯫ ꯅꯣꯡꯃ ꯑꯩꯅ ꯋꯥꯅ ꯏꯃꯥꯕꯨ ꯊꯤꯕ ꯇꯝꯗ ꯀꯨꯝꯂꯛ, ꯏꯃꯥꯅ ꯑꯩꯕꯨ ꯆꯥꯛ ꯏꯟꯕꯤꯈꯤꯕꯅꯦ, ꯏꯁꯤꯡ ꯄꯤꯊꯛꯄꯤꯈꯤꯕ꯫ ꯅꯨꯃꯤꯠꯇꯨꯗꯒꯤ ꯏꯃꯥꯅ ꯑꯩꯒꯤ ꯏꯃꯥ ꯑꯣꯏꯈꯤꯕꯅꯦ꯫ ꯑꯩꯒꯤ ꯑꯁꯦꯡꯕ ꯏꯃꯥ ꯑꯃꯨꯛ ꯄꯥꯝꯗ꯭ꯔꯦ ꯏꯄꯥ꯫ ꯇꯥꯟꯖꯥ ꯆꯥꯅ ꯑꯁꯪꯕꯤꯒꯤ ꯏꯃꯥ ꯆꯪꯂꯛꯏ꯫ ꯁꯥꯏꯃꯣꯟꯕꯨ ꯎꯕꯗ ꯍꯔꯥꯎꯕꯅ ꯈꯝ ꯊꯦꯡꯏ꯫ ꯏꯃꯥꯒꯤ ꯁꯥꯏꯃꯣꯟ, ꯀꯔꯤꯒꯤꯅꯣ ꯏꯆꯥꯅ ꯂꯥꯛꯀꯦ ꯈꯣꯠꯀꯦꯒ ꯍꯥꯏꯔꯛꯇꯅ?" "ꯏꯃꯥ, ꯑꯩꯅ ꯏꯆꯥꯒꯤ ꯌꯨꯝꯗ ꯂꯥꯛꯄꯕꯨ ꯂꯥꯛꯀꯦ ꯑꯃꯨꯛ ꯍꯥꯏꯒꯗ꯭ꯔꯥ? ꯏꯃꯥꯒꯤ ꯑꯌꯥꯕ ꯑꯃꯨꯛ ꯂꯧꯈꯤꯒꯗ꯭ꯔꯅꯦ ꯏꯃꯥ?" "ꯏꯃꯥꯅ ꯂꯥꯟꯕꯅꯤꯀꯣ, ꯏꯃꯥꯅ ꯋꯥꯍꯩ ꯁꯣꯏꯕꯗꯒꯤ ꯏꯆꯥꯅ ꯋꯥꯈꯜ ꯅꯨꯡꯉꯥꯏꯔꯣꯏꯗꯣ꯫ ꯁꯦ, ꯁꯦ, ꯀꯔꯤꯅꯣ ꯏꯆꯥꯅ ꯁꯨꯃꯥꯡ ꯃꯇꯣꯟꯁꯤꯗ?" "ꯏꯃꯥ, ꯅꯆꯥꯅ ꯆꯤꯡꯗꯒꯤ ꯃꯔꯨ ꯃꯔꯥꯡ ꯈꯔ ꯄꯨꯔꯛꯂꯤ꯫ ꯆꯤꯡꯒꯤ ꯃꯔꯨꯗꯣ ꯇꯝꯗ ꯊꯥꯔꯒ ꯆꯤꯡꯒꯤ ꯃꯔꯨ ꯇꯝꯗꯁꯨ ꯍꯧꯏ ꯍꯥꯏꯕꯗꯨ ꯇꯥꯛꯅꯤꯡꯉꯤ꯫" "ꯀꯔꯤꯒꯤꯅꯣꯅꯦ ꯏꯆꯥꯅ? ꯑꯩꯈꯣꯏ ꯆꯤꯡꯗꯗꯤ ꯀꯥꯅꯤ ꯄꯥꯝꯕꯤ ꯊꯥꯕꯅꯤ, ꯒꯟꯖꯥ ꯊꯥꯕꯅꯤ, ꯃꯤꯕꯨ ꯍꯥꯠꯂꯒ ꯄꯩꯁꯥ ꯍꯤꯡꯕ ꯄꯥꯝꯕꯅꯤ꯫ ꯑꯩꯗꯤ ꯀꯥꯅꯤ ꯊꯥꯕ ꯄꯥꯝꯗꯦ, ꯒꯟꯖꯥ ꯃꯔꯨ ꯍꯨꯟꯗꯦ꯫ ꯑꯩꯗꯤ ꯃꯤꯒꯤ ꯃꯔꯨꯕꯨ ꯍꯨꯟꯕ ꯄꯥꯝꯕꯅꯦ, ꯑꯩꯗꯤ ꯃꯤꯕꯨ ꯍꯤꯡꯍꯟꯕ ꯄꯥꯝꯕꯅꯦ꯫ ꯆꯤꯡꯃꯤꯅ ꯇꯝꯒꯤ ꯒꯥꯔꯤꯗꯒꯤ ꯇꯦꯛꯁ ꯈꯣꯝꯕꯅꯦ, ꯑꯩꯅ ꯌꯥꯅꯤꯡꯗꯕ꯫" "ꯏꯃꯥꯒꯤ ꯁꯥꯏꯃꯣꯟ, ꯏꯆꯥꯒꯨꯝꯕ ꯈꯔꯗꯪ ꯂꯩꯔꯕꯗꯤ ꯆꯤꯡꯃꯤ ꯇꯝꯃꯤ ꯑꯃꯠꯇ ꯑꯣꯏꯒꯗꯕꯅꯤꯅꯦꯍꯦ꯫ ꯏꯃꯥꯒꯤ ꯏꯕꯨꯡꯉꯣ, ꯆꯤꯡꯗ ꯇꯣꯡꯕ ꯑꯩꯅ ꯇꯝꯗ ꯀꯨꯝꯂꯛꯄꯗ ꯑꯩꯁꯨ ꯇꯝꯃꯤ ꯑꯣꯏꯕꯅꯤꯅꯦ ꯏꯃꯥ꯫" ꯃꯃꯥ ꯃꯆꯥ ꯋꯥꯔꯤ ꯁꯥꯗꯨꯅ ꯑꯗꯨꯝ ꯂꯩꯔꯤ꯫ ꯇꯥꯟꯖꯥ ꯑꯁꯤꯗ, "ꯍꯥꯏ ꯍꯥꯏ, ꯉꯥꯏꯈꯣꯅꯦ ꯃꯃꯥ ꯅꯪꯕꯣ, ꯏꯆꯥꯁꯤ ꯋꯥꯔꯝꯂꯒꯅꯤꯅꯦ꯫ ꯐꯤꯗꯨ ꯍꯣꯡꯗꯣꯛꯍꯟꯈꯣꯅꯦ꯫ ꯀꯔꯤ ꯀꯔꯤꯅꯣ ꯏꯆꯥꯅ ꯆꯥꯅꯅꯕ?" "ꯏꯃꯥꯅꯅꯦ, ꯏꯆꯥꯁꯤꯒꯤ ꯉꯥꯃꯣꯛ ꯂꯩꯔꯦ, ꯁꯤ ꯆꯥꯎ꯫" ꯁꯥꯏꯃꯣꯟ ꯃꯃꯤꯠꯇꯒꯤ ꯄꯤꯒꯤ ꯏꯔꯥ ꯆꯦꯜꯂꯗꯨꯅ ꯀꯞꯄꯤ꯫ "ꯏꯃꯥ, ꯉꯁꯤ ꯐꯪꯖꯔꯤꯕ ꯏꯃꯥꯒꯤ ꯅꯨꯡꯁꯤꯕꯁꯦ ꯃꯇꯝ ꯄꯨꯝꯕꯒꯤ ꯅꯆꯥꯒꯤ ꯅꯐꯝꯗꯒꯤ ꯂꯥꯞꯊꯣꯛꯍꯟꯕꯤꯅꯤꯀꯣ ꯏꯃꯥ꯫ ꯏꯃꯥꯒꯤ ꯉꯥꯃꯣꯛꯀꯤ ꯃꯍꯥꯎꯁꯦ ꯄꯨꯟꯁꯤꯒꯤ ꯐꯪꯕ ꯄꯤꯅꯕꯤꯌꯨꯀꯣ ꯏꯃꯥ꯫" "ꯏꯆꯜ ꯑꯁꯪꯕꯤꯅ ꯀꯔꯝ ꯇꯧꯔꯤꯕ ꯏꯃꯥ?" "ꯅꯆꯟ ꯊꯣꯛꯂꯛꯂꯅꯤ ꯍꯥꯏꯌꯦ꯫ ꯁꯨꯛꯊꯣꯛꯇꯤ ꯊꯣꯛꯂꯛꯇꯦꯅꯦ ꯏꯕꯨꯡꯉꯣ꯫ ꯏꯆꯜꯒꯤ ꯃꯅꯥꯛꯇ ꯆꯠꯀꯦ꯫ ꯏꯆꯟꯕꯨ ꯌꯥꯝꯅ ꯎꯅꯤꯡꯉꯤ ꯏꯃꯥ꯫" "ꯍꯣꯏ, ꯍꯣꯏ, ꯆꯠꯄꯤꯌꯨ, ꯆꯠꯄꯤꯌꯨ꯫" ꯑꯁꯨꯝꯅ ꯍꯔꯥꯎ ꯇꯌꯥꯝ ꯋꯥꯔꯤ ꯁꯥꯟꯅꯔꯤ꯫ ꯍꯋꯥꯏ ꯈꯔ ꯌꯣꯠꯅ ꯇꯧꯗꯨꯅ ꯊꯥꯔꯤ꯫ "ꯏꯃꯥ, ꯃꯁꯤꯅ ꯍꯋꯥꯏ ꯃꯔꯤ ꯆꯠꯄꯤꯅꯤ꯫ ꯃꯁꯤꯅ ꯍꯧꯔꯛꯂꯒ ꯆꯩ ꯌꯨꯡꯕꯤꯌꯨꯀꯣ꯫ ꯍꯋꯥꯏ ꯎꯔꯤ ꯆꯩ ꯌꯨꯡꯗ꯭ꯔꯕꯗꯤ ꯀꯥꯐꯝ ꯂꯩꯇꯕꯅꯤ꯫ ꯅꯆꯥ ꯑꯩꯁꯨ ꯃꯐꯝ ꯑꯁꯤꯗ ꯂꯥꯛꯐꯝ ꯆꯪꯐꯝ ꯂꯩꯇ꯭ꯔꯕꯗꯤ ꯑꯩꯒꯤ ꯊꯨꯡꯐꯝ ꯂꯩꯇꯕꯅꯤꯀꯣ ꯏꯃꯥ꯫ ꯅꯆꯥꯕꯨ ꯂꯛꯅꯕꯤꯒꯅꯨ ꯏꯃꯥ꯫" "ꯀꯔꯤꯅꯣꯅꯦ ꯏꯕꯨꯡꯉꯣ, ꯅꯪ ꯋꯥꯍꯩ ꯈꯨꯗꯤꯡꯒꯤ ꯀꯞꯅꯤꯡꯂꯤꯕꯗꯨꯕꯨ?" "ꯏꯃꯥ, ꯑꯩ ꯊꯃꯣꯏ ꯁꯣꯛꯄ, ꯑꯩꯅ ꯏꯃꯥꯕꯨ ꯌꯥꯝ ꯅꯨꯡꯁꯤꯕꯅꯤꯀꯣ ꯏꯃꯥ꯫" ꯑꯁꯨꯝꯅ ꯃꯐꯝ ꯆꯥꯅ ꯆꯥꯅ ꯄꯨꯔꯛꯂꯤꯕ ꯃꯍꯩ ꯃꯔꯣꯡꯁꯤꯡꯗꯣ ꯁꯥꯏꯃꯣꯟꯅ ꯊꯥꯔꯤ꯫ "ꯍꯥꯏ ꯃꯃꯥ, ꯆꯥ ꯂꯣꯜꯂꯨꯅꯦ, ꯏꯆꯥ ꯋꯥꯅꯤ, ꯆꯥ ꯂꯣꯜꯂꯨ꯫" "ꯏꯄꯥ, ꯑꯩꯗꯤ ꯆꯥ ꯊꯛꯇꯕ꯫ ꯑꯩꯒꯤ ꯏꯃꯥꯗꯣ ꯆꯥ ꯌꯥꯝ ꯄꯥꯝꯃꯤ ꯍꯥꯏꯔꯤꯕ꯫ ꯏꯃꯥꯅ ꯆꯥ ꯊꯛꯄꯗꯣ ꯎꯗꯕꯗ ꯑꯩ ꯆꯥꯒꯤ ꯃꯁꯛ ꯎꯕ ꯉꯝꯗꯕꯅꯤꯀꯣ ꯏꯃꯥ꯫ ꯏꯄꯥꯅ ꯑꯩꯕꯨ ꯃꯄꯥꯟ ꯂꯝꯗ ꯃꯍꯩ ꯃꯁꯤꯡ ꯇꯝꯍꯜꯂꯛꯄ꯫ ꯑꯗꯨꯅ ꯑꯩꯈꯣꯏꯒꯤ ꯃꯅꯤꯄꯨꯔꯅ ꯋꯥꯕꯒꯤ ꯃꯔꯝ ꯑꯩꯗꯤ ꯐꯖꯅ ꯈꯪꯕꯅꯤꯀꯣ ꯏꯃꯥ꯫ ꯑꯩꯈꯣꯏꯒꯤ ꯃꯅꯤꯄꯨꯔ ꯁꯨꯗ ꯅꯨꯡꯉꯥꯏꯕ ꯄꯥꯝꯕꯅꯤ꯫ ꯃꯤꯒꯤ ꯃꯁꯤꯡꯅ ꯍꯦꯟꯅ ꯌꯥꯝꯕꯅꯤ꯫ ꯁꯨꯗ ꯅꯨꯡꯉꯥꯏꯕ ꯄꯥꯝꯕ ꯃꯤꯁꯦ ꯃꯁꯤꯡ ꯈꯪꯗꯅ ꯂꯩꯕꯅꯤꯀꯣ ꯏꯃꯥ꯫ ꯆꯥꯅ ꯊꯛꯅꯕ ꯌꯥꯝꯅꯁꯨ ꯄꯥꯝꯕ, ꯑꯩꯈꯣꯏ ꯃꯁꯦꯟ ꯄꯨꯟꯁꯤꯟꯅꯔꯒ ꯅꯨꯡꯉꯥꯏꯊꯣꯛꯄꯁꯨ ꯌꯥꯝꯅ ꯄꯥꯝꯕꯅꯤ꯫ ꯃꯗꯨꯗꯁꯨ ꯅꯠꯇꯦꯗ, ꯁꯥꯏꯃꯣꯟ, ꯍꯥꯏꯅꯤꯡꯗꯕ ꯌꯥꯝꯅ ꯂꯩꯀꯣ꯫" "ꯂꯩꯕꯅꯤ ꯏꯃꯥ꯫" "ꯃꯃꯥ, ꯑꯩ ꯉꯥ ꯃꯆꯥ ꯑꯃꯇꯪ ꯂꯩꯔꯨꯒꯦ꯫ ꯏꯆꯥꯒ ꯆꯥꯛ ꯆꯥꯃꯤꯟꯅꯗꯕ ꯀꯨꯏꯔꯦꯅꯦ꯫" "ꯏꯄꯥ, ꯑꯩꯉꯣꯟꯗꯩ ꯄꯩꯁꯥ ꯄꯨꯈꯣ꯫ ꯏꯄꯥꯗꯁꯨ ꯌꯥꯎꯔꯦ꯫" "ꯏꯄꯥꯒꯤ ꯅꯆꯥꯁꯤ ꯆꯥꯎꯔꯕꯅꯤ ꯏꯄꯥ꯫ ꯅꯆꯥꯒꯤ ꯄꯩꯁꯥ ꯄꯥꯏꯔꯕꯅꯤ꯫ ꯁꯤ ꯌꯥꯝꯃꯜꯂꯤꯅꯦꯍꯦ ꯏꯕꯨꯡꯉꯣ, ꯌꯥꯝꯃꯜꯂꯤꯅꯦ꯫" "ꯌꯥꯝꯖꯁꯅꯨ꯫ ꯑꯩꯅ ꯂꯩꯕꯒꯤ ꯄꯤꯕꯅꯤ ꯏꯄꯥ꯫ ꯅꯃꯥ ꯅꯆꯥ ꯋꯥꯔꯤ ꯁꯥꯟꯅꯔꯝꯃꯨꯀꯣ꯫ ꯏꯄꯥ ꯊꯥꯎ ꯊꯨꯝ ꯃꯅꯥ ꯃꯁꯤꯡ ꯂꯣꯏꯅ ꯂꯧꯔꯛꯂꯒꯦꯀꯣ꯫" "ꯍꯣꯏ ꯏꯄꯥ꯫" ꯑꯁꯪꯕꯤꯒꯤ ꯃꯄꯥꯕꯨꯡ ꯊꯣꯛꯈꯤ꯫ ꯁꯥꯏꯃꯟꯅ ꯑꯀꯣꯏꯕꯗ ꯃꯅꯥ ꯃꯁꯤꯡ ꯊꯥꯔꯤ꯫ ꯑꯁꯪꯕꯤꯒꯤ ꯏꯃꯥꯅ ꯇꯣꯛꯂꯣ ꯍꯥꯏꯅ ꯈꯥꯝꯃꯤ꯫ ꯎꯈꯥ ꯑꯃꯗ ꯄꯣꯊꯥꯃꯤꯟꯅꯗꯨꯅ ꯁꯥꯏꯃꯣꯟꯒꯤ ꯍꯛꯆꯥꯡꯒꯤ ꯆꯦꯟꯊꯔꯛꯄ ꯍꯨꯃꯥꯡꯕꯨ ꯇꯩꯊꯣꯛꯄꯤ꯫ "ꯏꯆꯥꯒꯤ ꯍꯛꯆꯥꯡꯁꯦ ꯍꯨꯃꯥꯡ ꯄꯨꯡꯂꯨꯞ ꯂꯨꯞꯂꯦ꯫" ꯁꯥꯏꯃꯣꯟ ꯍꯔꯥꯎꯅ ꯀꯞꯂꯤ꯫ "ꯏꯃꯥꯒꯤ ꯈꯨꯠꯅ ꯅꯆꯥꯒꯤ ꯍꯛꯆꯥꯡ ꯁꯣꯛꯄꯁꯦ, ꯅꯆꯥꯒꯤ ꯍꯛꯆꯥꯡ ꯇꯨ ꯆꯨꯡꯕꯁꯦ ꯏꯃꯥꯒꯤ ꯅꯨꯡꯁꯤꯕ ꯅꯠꯇꯕꯅꯤ ꯏꯃꯥ꯫ ꯄꯨꯟꯁꯤ ꯆꯨꯞꯄ ꯏꯃꯥꯒꯤ ꯅꯆꯥ ꯑꯣꯏꯖꯩ꯫ ꯅꯆꯥꯕꯨ ꯊꯥꯗꯣꯛꯄꯤꯒꯅꯨ ꯏꯃꯥ꯫" ꯍꯤꯛꯅ ꯍꯤꯛꯅ ꯀꯞꯄꯤ꯫ ꯆꯤꯡꯌꯥꯒꯤ ꯁꯦꯟꯖꯥꯒꯨꯝ ꯇꯣꯝꯕ ꯊꯋꯥꯏ ꯅꯨꯡꯉꯥꯏꯇꯅ ꯋꯥꯈꯜꯅ ꯅꯨꯡꯕꯪꯅꯅ ꯐꯝꯂꯤ꯫ ꯋꯥꯈꯜꯅ ꯄꯣꯠꯂꯨꯝ ꯑꯣꯏꯔꯗꯨꯅ ꯐꯝꯂꯤꯕꯗꯣ ꯀꯅꯥ ꯑꯃꯠꯇꯒꯤ ꯋꯥꯈꯜ ꯆꯪꯗ꯭ꯔꯕꯤ꯫ ꯃꯤꯄꯥꯏ ꯆꯥꯎꯖꯕꯤ, ꯑꯌꯨꯛꯀꯤ ꯆꯔꯥꯅ ꯅꯨꯃꯤꯗꯥꯡ ꯅꯣꯡꯈꯟꯅꯖꯕꯤ ꯇꯣꯝꯕꯒꯤ ꯏꯃꯥꯗꯤ ꯂꯩꯇꯕꯒꯤ ꯋꯥꯕ ꯃꯆꯥꯒꯤ ꯃꯩꯒꯅ ꯀꯥꯍꯠ, ꯃꯃꯥꯏ ꯃꯃꯤꯠ ꯃꯛꯁꯤꯜꯂꯤ, ꯇꯣꯝꯕꯕꯨ ꯀꯣꯏꯅ ꯊꯤ꯫ ꯃꯆꯥꯒꯤ ꯋꯥꯈꯜ ꯃꯃꯥꯇꯅ ꯈꯪ꯫ ꯃꯃꯥꯒꯤ ꯑꯋꯥꯕꯗꯤ ꯃꯆꯥꯅ ꯎꯔꯝꯗꯕ ꯌꯥꯏ꯫ ꯃꯆꯥꯒꯤ ꯑꯋꯥꯕꯗꯤ ꯃꯃꯥ ꯑꯣꯏꯕꯤꯅ ꯈꯪꯗꯕ ꯂꯩꯇꯦ꯫ ꯇꯣꯝꯕꯕꯨ ꯀꯣꯏꯅ ꯊꯤ꯫ ꯏꯃꯥꯒꯤ ꯑꯇꯣꯝꯕ, ꯅꯪꯕꯨ ꯀꯗꯥꯏꯗ ꯂꯩꯒꯦ? ꯏꯃꯥꯅ ꯀꯧꯕꯁꯤ ꯇꯥꯔꯕꯗꯤ ꯏꯃꯥꯒꯤ ꯅꯥꯛꯇ ꯂꯥꯛꯎ, ꯏꯃꯥꯒꯤ ꯑꯇꯣꯝꯕ꯫ ꯇꯣꯝꯕ ꯋꯥꯈꯜꯗ ꯂꯨꯞꯂꯤ꯫ ꯑꯉꯥꯡ ꯑꯣꯏꯔꯤꯉꯩꯒꯤ ꯅꯨꯃꯤꯠ ꯑꯃ ꯅꯤꯡꯁꯤꯡꯂꯛꯏ꯫ ꯑꯁꯪꯕꯤ ꯆꯦꯜꯂꯤ꯫ "ꯇꯥꯇꯣꯝꯕ, ꯇꯥꯇꯣꯝꯕꯣ!" ꯇꯣꯝꯕ ꯁꯥꯎꯔꯤ꯫ "ꯑꯁꯪꯕꯤ, ꯑꯩ ꯅꯪꯉꯣꯟꯗ ꯁꯥꯎꯔꯤꯀꯣ, ꯅꯪ ꯑꯩꯉꯣꯟꯗ ꯋꯥ ꯉꯥꯡꯉꯛꯀꯅꯨ꯫" ꯑꯁꯪꯕꯤ ꯅꯣꯛꯇꯨꯅ, "ꯑꯩ ꯂꯥꯟꯖꯔꯦ ꯍꯥꯏꯕ, ꯇꯥꯇꯣꯝꯕ, ꯑꯩ ꯂꯥꯟꯖꯔꯦ꯫" ꯅꯥ ꯄꯥꯏꯗꯨꯅ ꯂꯦꯞꯄꯤ꯫ "ꯑꯗꯨꯃꯥꯏꯅ ꯍꯥꯏꯔꯒ ꯍꯦꯛꯇ ꯌꯥꯔꯗ꯭ꯔꯣ? ꯑꯩ ꯍꯌꯦꯡ ꯃꯈꯩ ꯇꯥꯇꯣꯝꯕꯗ ꯍꯥꯏꯔꯝꯂꯒ ꯆꯠꯂꯒꯦꯕ꯫ ꯁꯦ, ꯇꯣꯛꯂꯣꯕ꯫ ꯑꯩꯈꯣꯏꯅꯤ ꯊꯨꯡꯅꯟꯕꯤ ꯑꯣꯏꯗꯅ ꯂꯥꯏ ꯈꯨꯔꯨꯝꯂꯨꯔꯤꯅꯤ, ꯈꯪꯉꯕꯣ? ꯑꯩꯅ ꯇꯥꯇꯣꯝꯕꯒꯤ ꯑꯆꯥꯄꯣꯠꯁꯦ ꯇꯥꯇꯣꯝꯕꯒꯤꯗꯃꯛꯇꯅꯦ ꯄꯨꯔꯛ, ꯁꯤ ꯆꯥꯎ꯫ ꯑꯁꯪꯕꯤ, ꯅꯪ ꯍꯌꯦꯡ ꯃꯈꯩ ꯍꯥꯏꯔꯝꯃꯒ ꯆꯠꯂꯨꯀꯣ꯫ ꯅꯪ ꯂꯩꯇꯕꯁꯦ ꯑꯩ ꯌꯥꯝ ꯅꯨꯡꯉꯥꯏꯇꯦꯕ꯫ ꯑꯗꯣ ꯌꯦꯡꯉꯣ, ꯑꯩꯈꯣꯏꯅꯤꯒꯤ ꯌꯨꯝ ꯑꯥꯗꯒꯤ꯫" ꯇꯣꯝꯕꯅ ꯎꯅꯥ ꯃꯌꯥꯝꯅ ꯄꯨꯡꯀꯣꯏ ꯀꯣꯏꯁꯤꯜꯂꯦꯕ ꯎꯔꯨꯝ ꯂꯥꯡꯐꯝ ꯑꯃ ꯁꯦꯝꯂꯤꯕꯗꯣ, ꯃꯗꯣꯝꯗ ꯈꯨꯗꯣꯝꯕꯤ ꯊꯤꯜꯂꯤ꯫ ꯑꯁꯪꯕꯤꯅ ꯍꯔꯥꯎꯅ, "ꯇꯥꯇꯣꯝꯕ, ꯁꯤꯗꯤ ꯌꯥꯝ ꯐꯖꯩꯍꯦ꯫ ꯀꯅꯥꯅ ꯁꯦꯝꯂꯤꯅꯣ?" "ꯑꯩꯅ ꯁꯦꯝꯂꯤꯅꯦ, ꯑꯁꯪꯕꯤ꯫" ꯇꯥꯟꯖꯥ ꯆꯥꯗꯅ ꯅꯣꯡ ꯃꯔꯤꯛ ꯃꯔꯤꯛ ꯈꯤꯛꯂꯛꯏ꯫ ꯇꯣꯝꯕꯅ, "ꯑꯁꯪꯕꯤ, ꯅꯣꯡ ꯆꯨꯔꯛꯂꯦ, ꯆꯠꯂꯣꯕ꯫" "ꯅꯣꯡ ꯆꯨꯔꯒꯕꯨ ꯆꯠꯂꯣꯕ? ꯍꯦ ꯄꯪ, ꯅꯣꯡ ꯆꯨꯔꯗꯤ ꯑꯁꯤꯗ, ꯑꯩꯈꯣꯏꯅꯤꯒꯤ ꯌꯨꯝꯁꯦ ꯑꯁꯤꯗ, ꯑꯁꯤꯗ ꯅꯣꯡ ꯆꯣꯠꯀꯅꯦꯕ꯫ ꯌꯥꯔꯣꯏꯕ ꯑꯁꯪꯕꯤ, ꯅꯪ ꯆꯠꯂꯣ ꯍꯥꯏꯕ꯫" "ꯇꯥꯇꯣꯝꯕ, ꯅꯣꯡ ꯀꯟꯁꯤꯜꯂꯛꯑꯦ, ꯁꯤꯗ ꯂꯥꯛꯑꯣ, ꯂꯣꯏ ꯆꯣꯠꯂꯅꯤ ꯍꯥꯏꯕ꯫" ꯅꯣꯡ ꯀꯟꯁꯤꯜꯂꯛꯑꯦ꯫ ꯇꯣꯝꯕ ꯑꯃꯗꯤ ꯑꯁꯪꯕꯤ ꯑꯅꯤꯃꯛ ꯅꯣꯡ ꯊꯨꯞꯂꯤ꯫ ꯅꯣꯡꯅ ꯄꯨꯝꯆꯣꯠ ꯆꯣꯠꯂꯤ꯫ ꯃꯉꯥꯎ ꯊꯤꯕ ꯅꯣꯡ, ꯅꯣꯡꯌꯩ ꯑꯃꯨꯛꯇꯪ ꯃꯄꯨꯡ ꯐꯥꯅ ꯆꯨꯔꯝꯂꯒ ꯑꯗꯨꯝ ꯍꯥꯡꯈ꯭ꯔꯦ꯫ ꯇꯣꯝꯕꯅ ꯑꯁꯪꯕꯤꯗ, "ꯑꯁꯪꯕꯤ, ꯐꯤꯔꯣꯜꯁꯤ ꯍꯣꯡꯗꯣꯛꯑꯣꯕ꯫ ꯐꯤꯔꯣꯜꯁꯤ ꯑꯍꯟꯕꯁꯤꯡꯁꯤ ꯍꯣꯡꯗꯣꯛꯑꯝꯃ ꯂꯥꯛꯄ ꯌꯥꯗ꯭ꯔꯣ ꯅꯪꯕꯣ? ꯃꯤ ꯋꯥ ꯇꯥꯔꯅꯤ ꯍꯥꯏꯕ꯫" ꯇꯥꯇꯣꯝꯕꯗꯤ ꯀꯔꯤꯒꯤ ꯑꯩꯕꯨ ꯁꯥꯎꯔꯤ? ꯇꯥꯇꯣꯝꯕꯅ ꯁꯥꯎꯔꯝꯅꯤ ꯈꯟꯕꯗꯅꯦ ꯑꯩ ꯐꯤ ꯍꯣꯡꯕꯒ ꯀꯥꯎꯔꯤꯅꯤ, ꯈꯪꯉꯕꯣ? "ꯑꯁꯪꯕꯤ, ꯐꯤꯗꯨ ꯍꯣꯡꯗꯣꯛꯑꯣ ꯍꯥꯏꯕ꯫ ꯅꯈꯣꯏ ꯄꯥꯕꯨꯡꯅ ꯆꯩꯕꯤꯔꯗꯤ ꯁꯦ, ꯐꯤꯗꯨ ꯀꯪꯍꯜꯂꯣ ꯍꯥꯏꯕ꯫" "ꯇꯥꯇꯣꯝꯕ, ꯐꯤꯔꯣꯜꯁꯦ ꯂꯩꯈꯣꯝ ꯉꯥꯛꯇ ꯉꯥꯏꯔꯦ ꯍꯥꯏꯕ, ꯀꯃꯥꯏꯅ ꯇꯧꯗꯣꯏꯅꯣ ꯁꯤꯕꯣ?" "ꯇꯨ, ꯑꯥꯗꯒꯤ ꯁꯦ, ꯁꯤꯗ ꯏꯁꯤꯡ ꯂꯩꯔꯦ ꯁꯤꯗ꯫" "ꯑꯗꯨꯗꯤ ꯈꯨꯗꯩꯗꯨ ꯄꯤꯔꯛꯑꯣ ꯍꯥꯏꯕ, ꯈꯨꯗꯩ ꯁꯦꯠꯀꯦ꯫" ꯇꯣꯝꯕꯅ ꯅꯣꯛꯏ꯫ "ꯑꯁꯪꯕꯤ, ꯅꯪꯁꯦ ꯅꯨꯄꯥ ꯃꯥꯜꯂꯦ꯫" "ꯃꯥꯟꯕ꯭ꯔꯥ ꯑꯣꯏꯕ?" "ꯃꯥꯜꯂꯦ ꯍꯥꯏꯕ꯫" "ꯊꯥꯖꯗ꯭ꯔꯒ ꯑꯩꯉꯣꯟꯗ ꯍꯪꯁꯤ꯫ ꯍꯪꯅꯕ ꯀꯅꯥꯝ ꯂꯩꯇꯦꯕ꯫" ꯇꯣꯝꯕ ꯑꯁꯪꯕꯤꯒꯤ ꯐꯤ ꯈꯨꯁꯦꯠꯇꯨ ꯎꯔꯒ ꯄꯪꯅꯣꯛꯇ ꯅꯣꯛꯏ꯫ "ꯑꯁꯪꯕꯤ, ꯅꯪꯁꯦ ꯑꯋꯣꯏꯕ ꯐꯗꯤ ꯐꯖꯩꯌꯦ꯫ ꯅꯪꯅ ꯈꯪꯍꯧꯗꯅ ꯐꯠ ꯍꯦꯛ ꯐꯥꯎꯖꯤꯜꯂꯛꯄ, ꯄꯨꯝꯁꯪ ꯍꯦꯛ ꯁꯪ꯫ ꯑꯩꯅ ꯁꯥꯎꯔꯦ ꯈꯪꯅꯕ ꯅꯣꯡꯁꯤ ꯍꯦꯛꯇ ꯇꯥꯁꯤꯜꯂꯛꯏ꯫ ꯑꯩꯅ ꯉꯁꯥꯏ ꯀꯞꯄꯗꯣ ꯅꯣꯡꯅ ꯁꯨꯃꯥꯏꯅ ꯆꯨꯕꯗꯧꯅ ꯅꯪꯒꯤ ꯅꯁꯛ ꯎꯕꯗꯤ ꯁ꯭ꯋꯥꯏ ꯃꯥꯡꯈ꯭ꯔꯦ꯫ ꯅꯣꯡꯁꯨ ꯑꯗꯨꯝ ꯐꯈꯤ꯫ ꯐꯤꯗꯣ ꯀꯪꯍꯟꯅꯕꯅꯦ, ꯇꯨ, ꯁꯤꯗ ꯐꯧꯁꯦꯕ꯫ ꯌꯨꯝꯗ ꯆꯠꯂꯁꯤꯕ?" "ꯑꯁꯪꯕꯤ, ꯑꯩ ꯌꯨꯝ ꯆꯪꯕ ꯀꯤꯖꯩꯀꯣ꯫ ꯅꯈꯣꯏ ꯄꯥꯕꯨꯡꯅꯅꯦ ꯅꯪꯉꯣꯟꯗ ꯆꯩꯕ ꯑꯩ ꯇꯥꯕ ꯉꯝꯂꯣꯏꯑꯕ꯫ ꯅꯪ ꯆꯠꯂꯣ, ꯑꯩ ꯆꯤꯡꯌꯥꯒꯤ ꯈꯣꯡꯅꯥꯡ ꯃꯈꯣꯡꯁꯤꯗ ꯑꯗꯨꯝ ꯂꯩꯍꯧꯔꯒꯦꯕ꯫" "ꯇꯥꯇꯣꯝꯕ, ꯀꯩꯁꯨ ꯇꯧꯔꯣꯏ ꯍꯥꯏꯕ, ꯆꯠꯂꯁꯤ ꯂꯥꯛꯑꯣꯕ꯫" ꯇꯣꯝꯕꯕꯨ ꯃꯈꯨꯠ ꯄꯥꯏꯗꯨꯅ ꯆꯤꯡꯉꯤ ꯑꯁꯪꯕꯤꯅ꯫ ꯇꯥꯟꯖꯥ ꯆꯥꯅ ꯑꯁꯪꯕꯤ ꯄꯥꯕꯨꯡꯗꯣ ꯃꯈꯨꯠꯇ ꯁꯥꯖꯩ ꯑꯃ ꯄꯥꯏꯔꯗꯨꯅ ꯇꯣꯝꯕ ꯑꯃꯗꯤ ꯑꯁꯪꯕꯤꯒꯤ ꯃꯥꯏꯀꯩ ꯇꯝꯂꯛꯏ꯫ ꯑꯁꯥꯎꯕ ꯁꯛꯐꯝ ꯑꯃ ꯂꯣꯏꯅꯔꯗꯨꯅ ꯂꯩꯔꯝꯕ ꯄꯨꯝꯕ ꯃꯥꯡꯍꯜꯂꯒꯦ ꯃꯇꯥꯒꯨꯝ ꯑꯁꯥꯎ ꯃꯤꯠꯌꯦꯡꯒ ꯂꯣꯏꯅꯅ, "ꯑꯁꯪꯕꯤ, ꯑꯩꯅ ꯉꯁꯥꯏꯗꯒꯤ ꯊꯤꯔꯒ ꯃꯐꯝꯁꯤꯗ ꯅꯪꯅ ꯀꯩꯗꯧꯔꯝꯂꯤꯕꯅꯣ?" ꯑꯁꯪꯕꯤ ꯑꯃꯗꯤ ꯇꯣꯝꯕ ꯃꯔꯥꯜ ꯂꯩꯔꯕ ꯑꯃꯒꯨꯝ ꯎꯆꯨꯛ ꯌꯨꯡꯕꯒꯨꯝ ꯃꯀꯣꯛ ꯑꯅꯤ ꯅꯣꯟꯊꯔꯗꯨꯅ ꯇꯨꯃꯤꯟ ꯂꯦꯞꯂꯤ꯫ "ꯐꯤ ꯁꯨꯐꯝ ꯂꯩꯇꯕꯒꯨꯝꯅ ꯀꯔꯤ ꯐꯤꯁꯤ ꯃꯐꯝꯁꯤ ꯁꯨꯔꯝꯂꯤꯕꯅꯣ ꯍꯥꯏꯕ?" ꯑꯅꯤꯃꯛ ꯃꯔꯥꯜ ꯂꯩꯔꯕ ꯑꯃꯒꯨꯝ ꯋꯥꯒꯤ ꯃꯆꯦꯠ ꯑꯃ ꯐꯥꯎꯕ ꯉꯥꯡꯅ ꯇꯨꯃꯤꯟꯅ ꯑꯗꯨꯝ ꯂꯩ꯫ ꯃꯈꯨꯠꯅ ꯄꯥꯏꯔꯛꯂꯤꯕ ꯁꯥꯖꯩꯗꯨꯅ ꯑꯁꯪꯕꯤ ꯊꯣꯛꯂꯕ ꯍꯛꯆꯥꯡꯗ ꯑꯣꯟ ꯑꯣꯟꯗꯨꯅ ꯀꯜꯂꯛꯏ꯫ ꯇꯣꯝꯕ ꯇꯧꯐꯝ ꯈꯪꯗꯦ꯫ ꯈꯥꯝꯂꯨꯔꯦ, ꯐꯨꯕ ꯍꯦꯟꯒꯗꯧꯔꯤ꯫ ꯑꯁꯥꯎꯕ ꯄꯨꯝꯕ ꯑꯁꯪꯕꯤꯒꯤ ꯅꯪꯒꯜꯗ ꯍꯩꯊꯔꯦ꯫ ꯇꯣꯝꯕ ꯈꯥꯡꯕ ꯉꯝꯂꯛꯇꯦ꯫ ꯑꯁꯪꯕꯤ ꯃꯄꯥꯗ ꯇꯣꯛꯂꯣ ꯍꯥꯏꯅ ꯈꯥꯝꯕꯗꯤ ꯉꯝꯖꯗꯦ꯫ ꯑꯁꯪꯕꯤꯗ ꯐꯨꯔꯒ ꯇꯣꯝꯕꯒꯤ ꯍꯛꯆꯥꯡꯗ ꯆꯩꯅꯥ ꯐꯥꯎꯕꯒꯨꯝ ꯇꯧꯏ꯫ ꯍꯤꯡꯕ ꯁꯤꯕ ꯈꯪꯂꯛꯇꯦ꯫ ꯑꯁꯪꯕꯤꯅ ꯁꯣꯛꯀꯗꯕ, ꯅꯥꯒꯗꯕ ꯄꯨꯝꯕ ꯇꯣꯝꯕꯅ ꯄꯣꯅꯤꯡꯏ꯫ ꯇꯣꯝꯕꯅ, "ꯑꯁꯪꯕꯤ, ꯅꯪ ꯆꯦꯜꯂꯣ, ꯅꯪ ꯆꯦꯜꯂꯣ!" ꯃꯈꯨꯠ ꯄꯥꯏꯗꯨꯅ ꯆꯤꯡꯈꯠꯂꯤ꯫ ꯑꯁꯪꯕꯤ ꯁꯨꯛꯂꯦꯡ ꯂꯦꯡꯗꯦ, ꯑꯅꯥꯕ ꯈꯥꯡꯅ ꯑꯗꯨꯝ ꯂꯩ꯫ ꯇꯣꯝꯕ ꯑꯁꯪꯕꯤꯕꯨ ꯀꯜꯂꯒꯦ ꯈꯜꯂꯕ ꯃꯥꯜꯂꯤ꯫ ꯑꯁꯪꯕꯤꯕꯨ ꯆꯦꯠ ꯆꯦꯠ ꯀꯣꯟꯁꯤꯜꯂꯤ꯫ ꯁꯥꯖꯩꯗꯨꯅ ꯂꯦꯞꯄ ꯂꯩꯇꯅ ꯀꯜꯂꯛꯄ ꯃꯥꯒꯤ ꯊꯣꯠꯂꯕ ꯅꯪꯒꯜꯗ ꯑꯃꯨꯛ ꯇꯥꯔꯒ, ꯑꯁꯪꯕꯤꯒꯤ ꯃꯄꯥꯕꯨꯡ, "ꯃꯤꯅꯥꯏ ꯃꯆꯥ, ꯂꯝꯖꯥ ꯁꯔꯥ, ꯑꯌꯨꯛ ꯆꯥꯔꯒ ꯅꯨꯃꯤꯗꯥꯡ ꯍꯦꯟꯕ, ꯄꯤꯇꯠ ꯄꯥꯇꯠꯄ ꯅꯪꯅꯁꯨ ꯑꯩꯈꯣꯏꯒꯤ ꯄꯨꯟꯁꯤꯗ ꯀꯔꯤ ꯊꯣꯛꯏ ꯍꯥꯏꯗꯅ ꯈꯪꯒꯅꯤꯗꯣ ꯉꯁꯤꯗꯤ?" ꯂꯦꯞꯄ ꯂꯩꯇꯅ ꯍꯟꯖꯤꯟ ꯍꯟꯖꯤꯟ ꯀꯟꯁꯤꯜꯂꯛꯄ ꯐꯨꯔꯤꯠꯇꯣ ꯃꯇꯠ ꯃꯇꯠ ꯇꯠꯂꯦ꯫ ꯁꯦꯒꯥꯏꯔꯕ ꯐꯨꯔꯤꯠꯀꯤ ꯃꯅꯨꯡꯗ ꯅꯧꯔꯕ ꯎꯟꯁꯥꯗꯣ ꯏ ꯑꯁꯤꯕꯒꯤ ꯃꯆꯨ ꯃꯔꯥꯡ ꯃꯔꯥꯡ꯫ ꯑꯁꯪꯕꯤ ꯋꯥꯟꯊ꯫ ꯇꯣꯝꯕꯅ, "ꯑꯁꯪꯕꯤ, ꯑꯁꯪꯕꯤ, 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 ꯑꯁꯪꯕꯤ!"